ꯂꯩꯕꯥꯛ ꯁꯤꯟꯕ ꯊꯨꯡꯅ ꯄꯥꯡꯊꯣꯛꯅꯕꯒꯨꯝ 77ꯁꯨꯕ ꯔꯤꯄꯕ꯭ꯂꯤꯛ ꯗꯦ ꯁꯦꯂꯦꯕ꯭ꯔꯦꯁꯟ ꯕꯤꯁꯅꯨꯄꯨꯔ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯁꯤꯟꯗꯨꯅ ꯅ꯭ꯌꯨ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯉꯔꯥꯡ ꯄꯥꯡꯊꯣꯛꯈ꯭ꯔꯦ꯫ ꯊꯧꯔꯝ ꯑꯗꯨ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔ ꯄꯨꯖꯥ ꯏꯂꯥꯡꯕꯝ IASꯅ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯅꯤꯡꯇꯝꯂꯕ ꯏꯟꯗꯤꯌꯥꯒꯤ ꯃꯆꯨ ꯑꯍꯨꯝꯒꯤ ꯐꯤꯔꯥꯜ ꯄꯥꯏꯍꯟꯗꯨꯅ ꯍꯧꯗꯣꯛꯈꯤ꯫ VDF, VDF band, JNV Bishnupur district, police Bishnupur, home guard, 8 battalion CRPF, RAF, CRPF, anganwadi, ꯑꯁꯥ, JNV ꯕꯤꯁꯅꯨꯄꯨꯔꯒꯤ NCC, ꯑꯣꯏꯅꯥꯝ government higher secondary school NCC, ꯈꯥ ꯁꯟꯖꯦꯟꯕꯝ ꯍꯥꯏ ꯁ꯭ꯀꯨꯜ, ꯍꯥꯎꯈ꯭ꯔꯝꯕꯦꯟ ꯍꯥꯏ ꯁ꯭ꯀꯨꯜ, ꯀꯕꯣ ꯋꯥꯛꯆꯤꯡ, ꯅꯤꯡꯊꯧꯈꯣꯡ ꯍꯥꯌꯔ ꯁꯦꯀꯦꯟꯗꯔꯤ ꯁ꯭ꯀꯨꯜ, ꯉꯥꯏꯜꯍꯣꯡ ꯍꯥꯏ ꯁ꯭ꯀꯨꯜ, ꯑꯣꯏꯅꯥꯝ ꯒꯚꯔꯟꯃꯦꯟꯠ ꯍꯥꯏ ꯁ꯭ꯀꯨꯜ NCC, Bishnupur ꯍꯥꯏ ꯁ꯭ꯀꯨꯜ, 2nd IRBꯒꯤ ꯇꯣꯉꯥꯟ ꯇꯣꯉꯥꯟꯕ ꯇ꯭ꯔꯨꯞꯁꯤꯡꯒꯤ ꯀꯟꯇꯤꯟꯖꯦꯟꯠ 24ꯅ ꯁꯔꯨꯛ ꯌꯥꯗꯨꯅ ꯆꯠꯄ ꯃꯥꯔꯆ ꯄꯥꯁꯀꯤ ꯁꯂꯥꯃꯤ ꯁꯦꯂꯨꯠ ꯄꯨꯖꯥ ꯏꯂꯥꯡꯕꯝꯅ ꯑꯣꯏꯈꯤ꯫ ꯊꯧꯔꯝꯒꯤ ꯁꯔꯨꯛ ꯑꯃ ꯑꯣꯏꯅ ꯏꯟꯗꯤꯌꯟ ꯔꯦꯗ ꯀ꯭ꯔꯣꯁ ꯁꯣꯁꯥꯏꯇꯤ ꯕꯤꯁꯅꯨꯄꯨꯔ ꯗꯤꯁꯇ꯭ꯔꯤꯛꯀꯤ ꯕ꯭ꯔꯥꯟꯆꯀꯤ ꯁꯦꯀ꯭ꯔꯦꯇꯔꯤ ꯗꯥꯛꯇꯔ ꯍꯨꯏꯗ꯭ꯔꯣꯝ ꯔꯣꯃꯦꯟꯅ ꯂꯨꯆꯤꯡꯗꯨꯅ ꯁꯣꯁꯥꯏꯇꯤ ꯕ꯭ꯔꯥꯟꯆ ꯑꯁꯤꯒꯤ ꯚꯣꯂꯨꯟꯇꯤꯌꯔꯁꯤꯡꯅ ꯐꯥꯔꯁ ꯑꯦꯗ, ꯂꯥꯏꯐ ꯁꯦꯚꯤꯡ ꯇꯦꯛꯅꯤꯛꯁꯤꯡ ꯗꯦꯃꯣꯟꯁꯇ꯭ꯔꯦꯁꯟ ꯇꯧꯈꯤ꯫ 8 ꯕꯦꯇꯥꯂꯤꯌꯟ CRPF, JNV, ꯃꯥꯏ ꯚꯥꯔꯠ ꯕꯤꯁꯅꯨꯄꯨꯔ ꯃꯅꯤꯄꯨꯔ ꯑꯃꯗꯤ Ministry of Youth Affairs and Sportsꯀꯤ ꯁꯣꯡ ꯗ꯭ꯔꯃꯥ ꯑꯦꯟ ꯗꯤꯚꯤꯖꯟꯅꯆꯤꯡꯕ ꯇ꯭ꯔꯨꯞ ꯅꯤꯄꯥꯟꯅ ꯃꯅꯤꯄꯨꯔ ꯑꯃꯗꯤ ꯏꯟꯗꯤꯌꯥꯒꯤ ꯇꯣꯉꯥꯟꯕ ꯁ꯭ꯇꯦꯠꯁꯤꯡꯒꯤ ꯅꯥꯠꯀꯤ ꯖꯒꯣꯏ, ꯏꯁꯩ, ꯄꯨꯡ ꯆꯣꯂꯣꯝ, ꯀꯣꯔꯤꯑꯣꯒ꯭ꯔꯥꯐ, ꯗꯣꯒ ꯁꯣ ꯀꯌꯥꯁꯨ ꯎꯠꯇꯨꯅ ꯁꯔꯨꯛ ꯌꯥꯈꯤꯕꯁꯤꯡꯒꯤ ꯄꯨꯛꯅꯤꯡ ꯆꯤꯡꯁꯤꯟꯈꯤ꯫ ꯂꯣꯏꯅꯅ ꯁꯔꯨꯛ ꯌꯥꯈꯤꯕ ꯇ꯭ꯔꯨꯞ ꯈꯨꯗꯤꯡꯗ ꯑꯦꯄ꯭ꯔꯤꯁꯤꯌꯦꯁꯟ ꯁꯔꯇꯤꯐꯤꯀꯦꯠ ꯑꯃꯗꯤ ꯗꯤꯁꯇ꯭ꯔꯤꯛ ꯑꯁꯤꯒꯤ ꯇꯣꯉꯥꯟꯕ ꯂꯣꯏꯁꯪꯁꯤꯡꯗ ꯃꯊꯧ ꯇꯧꯔꯤꯕ ꯃꯊꯧ ꯃꯁꯛ ꯈꯪꯕ ꯈꯟꯒꯠꯂꯕ ꯃꯤꯑꯣꯏꯁꯤꯡꯗ ꯀꯃꯦꯟꯗꯦꯁꯟ ꯁꯔꯇꯤꯐꯤꯀꯦꯠꯁꯤꯡ ꯄꯤꯗꯨꯅ ꯄꯨꯛꯅꯤꯡ ꯊꯧꯒꯠꯈꯤ꯫ ꯄꯨꯖꯥ ꯏꯂꯥꯡꯕꯝꯅ ꯍꯥꯏꯈꯤꯕꯗ, ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯗꯤꯁꯇ꯭ꯔꯤꯛ ꯑꯁꯤꯒꯤ ꯃꯤꯌꯥꯝꯒꯤ ꯌꯥꯏꯐꯅꯕ ꯂꯣ ꯑꯦꯟ ꯑꯣꯔꯗꯔ ꯐꯒꯠꯅꯕ ꯊꯧꯔꯥꯡ ꯀꯌꯥ ꯄꯥꯏꯈꯠꯂꯤ꯫ ꯁ꯭ꯇꯦꯠ ꯑꯁꯤꯗ ꯊꯣꯛꯂꯤꯕ ꯏꯔꯥꯡ ꯑꯁꯤꯗ ꯂꯥꯟꯖꯦꯟꯅꯔꯛꯇꯨꯅ ꯔꯤꯂꯤꯐ ꯀꯦꯝꯞꯇ ꯂꯩꯔꯤꯕ IDPꯁꯤꯡꯒꯤ ꯔꯤꯁꯦꯇꯜꯃꯦꯟꯠ ꯇꯧꯕ ꯍꯧꯅꯈ꯭ꯔꯦ꯫ ꯅꯨꯄꯤꯁꯤꯡꯗ ꯑꯦꯝꯄꯥꯋꯔꯃꯦꯟꯠ ꯄꯤꯗꯨꯅ ꯃꯍꯩꯂꯣꯏꯁꯪꯁꯤꯡꯗ ꯑꯈꯟꯅꯕ ꯏꯖꯨꯀꯦꯁꯟ ꯄꯤꯕ, ꯗꯤꯁꯇ꯭ꯔꯤꯛ ꯑꯁꯤꯒꯤ ꯃꯤꯌꯥꯝꯒꯤ ꯊꯛꯅꯕ ꯑꯐꯕ ꯏꯁꯤꯡ ꯄꯤꯅꯕ, ꯂꯝꯕꯤ ꯊꯣꯡ ꯁꯦꯝꯒꯠꯅꯕ, ꯋꯤꯚꯔꯁꯤꯡꯒꯤ ꯑꯈꯟꯅꯕ ꯊꯧꯔꯥꯡ ꯄꯥꯏꯈꯠꯇꯨꯅ ꯁꯦꯟꯃꯤꯠꯂꯣꯟ ꯐꯒꯠꯍꯟꯕ ꯉꯝꯈ꯭ꯔꯦ꯫ ꯔꯤꯄꯕ꯭ꯂꯤꯛ ꯗꯦ ꯑꯁꯤꯅ ꯈꯨꯟꯗꯥꯃꯤꯟꯅꯔꯤꯕ ꯃꯤꯌꯥꯝꯗ ꯑꯩꯈꯣꯏꯒꯤ ꯑꯄꯨꯟꯕꯒꯤ ꯄꯥꯡꯒꯜ ꯑꯗꯨ ꯅꯧꯍꯧꯅꯅ ꯅꯤꯡꯁꯤꯡꯍꯟꯗꯨꯅ ꯏꯟꯗꯤꯌꯥ ꯑꯁꯤ ꯃꯔꯥ ꯆꯦꯠꯄ ꯁꯥꯟꯇꯤ ꯂꯩꯕ ꯂꯩꯕꯥꯛ ꯑꯃ ꯑꯣꯏꯍꯟꯕꯗ ꯍꯦꯟꯅ ꯄꯥꯡꯒꯜ ꯀꯟꯈꯠꯍꯟꯕ ꯉꯝꯂꯒꯅꯤ ꯍꯥꯏꯈꯤ꯫